ꯊꯥꯡꯖꯤꯡ ꯆꯤꯡ ꯑꯁꯤ ꯍꯥꯎꯀꯤꯞ ꯔꯤꯖꯔꯚ ꯐꯣꯔꯦꯁ ꯑꯦꯔꯤꯌꯥꯅꯤ ꯍꯥꯏꯅ ꯀ꯭ꯂꯦꯝ ꯇꯧꯔꯛꯈꯤꯕ ꯑꯗꯨ ꯂꯩꯉꯥꯛꯅ ꯌꯥꯈꯤꯗ꯭ꯔꯦ꯫ ꯎꯈꯥ ꯂꯣꯏꯈꯥꯏ ꯚꯤꯂꯦꯖꯀꯤ ꯆꯤꯐꯅꯤ ꯍꯥꯏꯕ ꯃꯤꯑꯣꯏ ꯑꯃꯅ ꯊꯥꯡꯖꯤꯡ ꯆꯤꯡ ꯑꯁꯤ ꯍꯥꯎꯀꯤꯞ ꯔꯤꯖꯔꯚ ꯐꯣꯔꯦꯁ ꯑꯦꯔꯤꯌꯥꯅꯤ ꯍꯥꯏꯅ ꯀ꯭ꯂꯦꯝ ꯇꯧꯔꯛꯈꯤꯕ ꯑꯁꯤ ꯒꯣꯚꯔꯟꯃꯦꯟꯠꯇ ꯔꯦꯀꯣꯔꯗ ꯂꯩꯇꯦ꯫ ꯊꯥꯡꯖꯤꯡ ꯆꯤꯡ ꯑꯁꯤ ꯃꯅꯤꯄꯨꯔꯒꯤ ꯏꯇꯤꯍꯥꯁꯤꯛ ꯑꯣꯏꯔꯕ ꯌꯥꯝꯅ ꯃꯔꯨ ꯑꯣꯏꯕ ꯃꯐꯝ ꯑꯃ ꯑꯣꯏꯕꯅ ꯁꯔꯀꯥꯔꯒꯤ ꯃꯥꯏꯀꯩꯗꯒꯤ ꯍꯧꯈꯤꯕ ꯆꯍꯤ ꯏꯪ ꯀꯨꯝꯖꯥ 2022ꯒꯤ ꯅꯕꯦꯝꯕꯔ 14ꯗ ꯒꯦꯖꯦꯠ ꯅꯣꯇꯤꯐꯤꯀꯦꯁꯟ ꯊꯣꯔꯛꯇꯨꯅ Manipur Ancient and Historical Monument and Archaeology Site and Research Act 1976ꯀꯤ section 4ꯒꯤ ꯃꯈꯥꯗ ꯄ꯭ꯔꯣꯇꯦꯛꯇꯦꯗ ꯁꯥꯏꯠꯅꯤ ꯍꯥꯏꯅ ꯂꯥꯎꯊꯣꯛꯈ꯭ꯔꯕꯅꯤ ꯍꯥꯏꯅ ꯃꯅꯤꯄꯨꯔ ꯁꯔꯀꯥꯔꯒꯤ Special Secretary Forest, Environment and Climate Change R.K. ꯑꯃꯔꯖꯤꯠꯅ ꯆꯦꯔꯣꯜ ꯑꯃ ꯊꯥꯗꯣꯔꯛꯈ꯭ꯔꯦ꯫ ꯆꯦꯔꯣꯜ ꯑꯁꯤꯅ ꯃꯈꯥ ꯇꯥꯅ ꯍꯥꯏ, ꯊꯥꯡꯖꯤꯡ ꯍꯤꯜ ꯑꯦꯔꯤꯌꯥ ꯔꯦꯟꯖ ꯑꯁꯤ ꯏꯪ ꯀꯨꯝꯖꯥ 1966ꯀꯤ ꯁꯦꯞꯇꯦꯝꯕꯔ 17ꯇ ꯏꯟꯗꯤꯌꯥ ꯐꯣꯔꯦꯁ ꯑꯦꯛ 1927ꯒꯤ ꯁꯦꯛꯁꯟ 29ꯒꯤ ꯃꯈꯥꯗ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ ꯆꯨꯔꯥꯆꯥꯟꯄꯨꯔ ꯈꯧꯄꯨꯝ ꯄ꯭ꯔꯣꯇꯦꯛꯇꯦꯗ ꯐꯣꯔꯦꯁꯠꯀꯤ ꯃꯅꯨꯡ ꯆꯜꯂꯤꯕ ꯖꯒꯥ ꯑꯃꯅꯤ꯫ ꯆꯨꯔꯥꯆꯥꯟꯄꯨꯔ ꯈꯧꯄꯨꯝ ꯄ꯭ꯔꯣꯇꯦꯛꯇꯦꯗ ꯐꯣꯔꯦꯁꯠ ꯑꯦꯔꯤꯌꯥꯒꯤ ꯁꯔꯨꯛ ꯈꯔ ꯂꯣꯏꯈꯥꯏ ꯍꯥꯏꯅ ꯈꯥꯏꯗꯣꯛꯄꯒꯤ ꯋꯥꯐꯝ ꯑꯗꯨ ꯏꯪ ꯀꯨꯝꯖꯥ 2022ꯒꯤ ꯅꯕꯦꯝꯕꯔ 7ꯇ PCCF and ꯍꯣꯞꯁ ꯃꯅꯤꯄꯨꯔꯅ ꯊꯣꯛꯈꯤꯕ ꯑꯣꯐꯤꯁ ꯃꯦꯃꯣꯔꯦꯟꯗꯝ ꯑꯃꯒꯤ ꯃꯇꯨꯡ ꯏꯟꯅ ꯀꯦꯟꯁꯦꯜ ꯇꯧꯈ꯭ꯔꯕꯅꯤ ꯍꯥꯏꯅꯁꯨ ꯐꯣꯡꯗꯣꯔꯛꯈꯤ꯫